ꯍꯦꯜꯂꯣ ꯃꯌꯥꯝ ꯏꯆꯤꯟ ꯏꯅꯥꯎꯁꯤꯡ, ꯑꯩꯁꯦ ꯏꯄꯥꯝꯗ ꯂꯩꯕꯗꯤ ꯕ꯭ꯂꯣꯛꯀꯁꯦ ꯀꯥꯞꯄ ꯉꯝꯗ꯭ꯔꯦꯕꯀꯣ꯫ ꯑꯩꯁꯦ ꯉꯁꯥꯏꯁꯦ ꯀꯩꯅꯣ ꯇꯧꯔꯨꯏ, ꯀꯔꯤ ꯍꯥꯏ, ꯀꯩꯗꯧꯔꯦ? ꯃꯌꯥꯝ ꯉꯁꯤꯁꯦ ꯑꯩꯅꯅꯦ ꯃꯊꯣꯡꯕꯒꯤꯅꯦ ꯀꯩꯅꯣꯗ, ꯏꯆꯥꯅꯨꯄꯥ ꯌꯦꯡꯉꯨ ꯍꯥꯏꯗꯣ꯫ ꯑꯗꯣ ꯃꯌꯥꯝ ꯀꯩꯗꯧꯕ, ꯉꯁꯤꯁꯦ ꯑꯩꯁꯦ ꯔꯥꯅꯤꯄꯨꯔꯗ ꯆꯠꯂꯨꯏꯌꯦꯕꯀꯣ, ꯕꯦꯡꯀꯤ ꯃꯊꯧ ꯑꯃꯒꯤꯅꯦ꯫ ꯑꯗꯣ ꯆꯠꯂꯨꯕꯗ ꯉꯁꯥꯏ ꯍꯜꯂꯛꯄꯗꯅꯦ ꯊꯦꯡꯉꯦ꯫ ꯑꯩ ꯅꯨꯄꯥꯅꯁꯨ ꯊꯤꯜꯂꯛꯑꯦ, ꯑꯉꯥꯡꯒ ꯑꯩꯒ ꯉꯁꯥꯏ ꯁꯤꯗꯩ ꯆꯠꯄꯅꯦꯕ, ꯏꯄꯥꯝꯗ ꯂꯩꯅꯀꯣ ꯑꯩꯁꯦ꯫ ꯑꯗꯨꯗꯒꯤ ꯆꯥꯅꯕꯒꯤ ꯁꯤꯡꯖꯨ ꯀꯩꯀꯥ ꯂꯧꯔꯛꯑꯦꯕꯀꯣ꯫ ꯑꯗꯣ ꯃꯌꯥꯝꯗ ꯑꯗꯨꯝ ꯌꯦꯡꯍꯟꯅꯤꯡꯅ, ꯁꯤꯌꯥꯔ ꯇꯧꯅꯤꯡꯗꯅ ꯑꯗꯨꯗꯨꯒꯤ ꯀꯩꯅꯣ ꯇꯧꯕꯅꯦꯕ꯫ ꯑꯗꯒꯤ ꯑꯩꯈꯣꯏ ꯐꯤꯁꯥꯏꯗꯒꯤꯅꯦ ꯉꯁꯥꯏꯅꯦ ꯉꯥꯁꯨ ꯐꯥꯏꯌꯦꯕꯀꯣ, ꯉꯥ ꯃꯌꯥꯝ ꯐꯥꯏ꯫ ꯑꯗꯨꯁꯨꯅꯦ ꯑꯩ ꯌꯦꯡꯍꯜꯂꯛꯀꯦ꯫ ꯉꯁꯥꯏ ꯀꯥꯞꯄꯁꯤꯡꯗꯣ ꯑꯩ ꯐꯤꯁꯥꯏꯒ ꯀꯥꯞꯄ ꯈꯣꯠꯄ ꯑꯗꯨꯕꯨꯗꯤ ꯑꯩꯅꯦ ꯎꯠꯍꯧꯗ꯭ꯔꯦꯕꯀꯣ꯫ ꯑꯗꯨꯁꯨ ꯉꯥ ꯂꯩꯇꯅ ꯀꯩꯅꯣ ꯇꯧꯅ ꯐꯥꯕꯗꯣꯀꯣ꯫ ꯑꯗꯨꯗꯨꯒꯤ ꯀꯩꯅꯣ ꯇꯧꯔꯦ ꯃꯌꯥꯝ꯫ ꯑꯩ ꯕ꯭ꯂꯣꯛꯁꯦ ꯅꯣꯡꯃ ꯅꯤꯇꯪꯒꯤ ꯂꯩꯕ ꯂꯥꯛꯄꯅꯤꯅꯅꯦ ꯀꯥꯞꯄ ꯈꯣꯠꯄꯒ ꯀꯩꯅꯣ ꯇꯧꯗ꯭ꯔꯦꯕꯀꯣ꯫ ꯁꯤꯒ ꯂꯩ ꯁꯤꯡꯖꯨꯒ ꯑꯉꯥꯡ ꯐ꯭ꯔꯦꯟꯆ ꯐ꯭ꯔꯥꯏꯁꯨ ꯉꯧꯕꯤꯔꯤꯕꯅꯦ꯫ ꯑꯗꯨꯅꯤ ꯃꯌꯥꯝ ꯁꯤꯒ ꯁꯤꯡꯖꯨꯁꯦ ꯑꯗꯨꯝ ꯈꯔ ꯈꯔ ꯀꯩꯅꯣ ꯇꯧꯔꯝꯕꯗꯒꯤ ꯇꯦꯁ ꯇꯧꯔꯝꯃꯤꯕ, ꯇꯣꯠꯂꯝꯃꯤꯕꯀꯣ꯫ ꯃꯣꯏ ꯃꯌꯥꯝ ꯑꯇꯩꯒꯤꯁꯨ ꯄꯤꯈꯔꯦ꯫ ꯑꯗ ꯑꯩꯁꯨꯅꯦ ꯁꯤꯒ ꯆꯥꯒꯦ ꯍꯥꯏꯅ ꯀꯩꯅꯣ ꯇꯧꯔꯝꯃꯤꯕ꯫ ꯁꯤꯒ ꯂꯩꯔꯦ ꯃꯌꯥꯝ, ꯕꯥꯁꯀꯥꯟꯗꯤꯗꯩ ꯂꯩꯔꯛꯄꯅꯦꯕ꯫ ꯃꯌꯥꯝ ꯁꯤꯡꯖꯨꯁꯦ ꯁꯤꯒ ꯂꯩꯔꯦ, ꯃꯣꯏ ꯀꯣꯕꯤ ꯀꯣꯠꯅꯕꯒ ꯄꯤꯔꯛꯑꯦꯕꯀꯣ꯫ ꯁꯤꯒꯅꯦ ꯏꯆꯥꯅꯨꯄꯥꯒꯤ ꯐ꯭ꯔꯦꯟꯆ ꯐ꯭ꯔꯥꯏ, ꯁꯤꯁꯨ ꯕꯣꯔꯥꯁꯨ ꯂꯧꯔꯛꯏ ꯃꯌꯥꯝ꯫ ꯑꯗꯨꯅꯤ ꯃꯌꯥꯝ, ꯑꯗꯩ ꯉꯁꯥꯏꯒꯤꯅꯦ ꯉꯥꯗꯣ ꯁꯤꯒ ꯂꯩꯔꯦ꯫ ꯑꯩꯗꯤ ꯉꯥꯁꯤꯡꯁꯦ ꯑꯩꯅ ꯄꯨꯔꯛꯄꯅꯦꯕ꯫ ꯉꯁꯥꯏ ꯉꯥꯁꯤꯡꯗꯣꯀꯣ ꯑꯩ ꯌꯦꯡꯍꯜꯂꯛꯀꯦ ꯃꯌꯥꯝ꯫ ꯉꯥꯁꯤꯡꯗꯣ, ꯉꯥꯁꯦ ꯃꯅꯨꯡꯗ ꯔꯥꯡꯁꯤꯒ ꯂꯩꯔꯦ꯫ ꯂꯩꯔꯦ ꯉꯥꯁꯤꯡꯁꯦ꯫ ꯑꯩ ꯁꯤꯡꯖꯨꯁꯦ ꯆꯥꯒꯦ꯫ ꯀꯥꯏꯒꯦ? ꯑꯩ ꯑꯝꯇꯪ ꯇꯦꯁ ꯇꯧꯒꯦꯀꯣ꯫ ꯁꯤꯡꯖꯨꯁꯤꯗꯤ ꯍꯥꯎꯋꯦ꯫ ꯕꯥꯁꯀꯥꯟꯗꯤꯗ ꯑꯅꯧꯕ ꯅꯧꯅ ꯇꯧ ꯐꯝꯃꯤꯅꯦꯕ꯫ ꯃꯌꯥꯝ ꯕꯖꯥꯔꯗ ꯉꯥ ꯐꯖꯅ ꯌꯣꯟꯗꯕꯒꯤ ꯑꯩꯈꯣꯏ ꯐꯤꯁꯥꯔꯤꯗꯒꯤ ꯉꯥ ꯐꯥꯔꯤꯕ ꯑꯩ ꯅꯨꯄꯥꯅ꯫ ꯃꯁꯤꯒꯤ ꯌꯦꯡꯉꯨ ꯇꯧꯔꯤꯁꯦ꯫ ꯑꯗ ꯉꯥꯁꯤꯡ ꯃꯆꯥ ꯑꯃꯁꯨ ꯌꯥꯎꯔꯛꯑꯦ ꯁꯤꯒ꯫ ꯑꯇꯩꯉꯩꯅ ꯉꯥꯁꯤꯡꯁꯦ ꯀꯤꯂꯣ 1 ꯍꯦꯟꯒꯅꯤ꯫ ꯀꯤꯂꯣ 1 ꯍꯦꯟꯒꯅꯤ ꯉꯥꯁꯤꯡꯁꯦ꯫ ꯑꯇꯩꯉꯩꯅ ꯀꯩꯅꯣ ꯈꯥꯕꯛꯀ ꯀꯩꯒꯤꯅꯣ ꯃꯦꯒꯥ ꯀꯩꯒ꯫ ꯀꯣꯀ꯭ꯔꯥꯁꯨ ꯐꯥꯔꯛꯑꯦ, ꯀꯣꯀ꯭ꯔꯥꯁꯨ꯫ ꯀꯣꯀ꯭ꯔꯥ ꯑꯩ ꯀꯔꯝꯕꯅꯣ? ꯀꯃꯥꯏꯅ ꯇꯧꯒꯦ? ꯌꯦꯡꯒꯦꯅꯦ꯫ ꯌꯦꯡꯒꯦ, ꯌꯦꯡꯒꯦ, ꯌꯦꯡꯒꯦ꯫ ꯑꯣꯏ, ꯃꯥꯁꯇꯔ, ꯅꯣꯗꯤ ꯊꯥꯀꯥ ꯃꯥꯁꯨꯒꯨ꯫ ꯀꯣꯀ꯭ꯔꯥꯁꯨ ꯐꯥꯔꯛꯏꯕ꯫ ꯑꯩꯈꯣꯏ ꯐꯤꯁꯥꯔꯤꯗ ꯂꯩꯔꯝꯕꯩ ꯋꯥꯔꯤꯅꯤ ꯁꯤꯁꯦ꯫ ꯑꯩꯁꯨ ꯕꯣꯔꯥꯒꯤ ꯃꯥꯁ꯫ ꯉꯥ ꯐꯥꯂꯥꯏꯁꯦ꯫ ꯃꯌꯥꯝ, ꯃꯃꯥꯅ ꯍꯧꯖꯤꯛ ꯉꯥ ꯁꯦꯝꯃꯤ ꯀꯟꯅ꯫ ꯉꯁꯥꯏ ꯉꯥꯗꯣ ꯃꯥ ꯀꯟꯅ ꯁꯦꯝꯃꯤꯁꯤꯒ꯫ ꯏꯟꯖꯥꯡꯗꯣ ꯁꯨꯃꯥꯏꯅ ꯊꯣꯡ ꯂꯣꯏꯔꯦ ꯃꯃꯥꯅ꯫ ꯉꯁꯤ ꯅꯨꯡꯗꯥꯡꯒꯤꯗꯤ ꯁꯨꯃꯥꯏꯅ ꯑꯗꯨꯝ ꯇꯧꯁꯜꯂꯦ꯫ ꯁꯨꯃꯥꯏꯅ ꯑꯣꯏꯔꯦ ꯏꯟꯖꯥꯡꯁꯦ, ꯌꯦꯡꯉꯨꯗꯨ꯫ ꯂꯣꯀꯦꯜ ꯉꯥꯁꯤꯡꯅꯦꯕꯀꯣ꯫ ꯁꯤꯁꯤꯅꯤ ꯃꯌꯥꯝ, ꯁꯤꯁꯤꯒ, ꯑꯗꯨꯗꯒꯤꯗꯤ ꯁꯤꯒ ꯁꯂꯥꯗ ꯑꯃ ꯇꯧꯔꯦꯕꯀꯣ꯫ ꯁꯂꯥꯗꯁꯤꯒ ꯑꯣꯏꯅ ꯑꯗꯨꯝ ꯇꯧꯔ ꯆꯥꯁꯜꯂꯅꯤ ꯅꯨꯡꯗꯥꯡꯒꯤꯅꯤꯅ꯫ ꯑꯗꯨꯗꯤ ꯃꯌꯥꯝ ꯁꯨꯃꯥꯏꯅ ꯅꯨꯡꯗꯥꯡꯒꯤꯁꯦ ꯑꯣꯏꯔꯦ꯫ Hello, good morning everyone. Good morning, go, go, go. ꯏꯆꯥꯅꯨꯄꯥ ꯍꯧꯖꯤꯛꯇ ꯍꯧꯒꯠꯂꯛꯏ꯫ ꯀꯣꯀꯣ ꯀꯣꯂꯥ ꯊꯛꯀꯦ꯫ ꯃꯥ ꯀꯣꯀꯣ ꯀꯣꯂꯥ ꯊꯛꯀꯦ꯫ ꯃꯥꯗꯤ ꯕꯦꯗ ꯕꯣꯏꯅꯤ, ꯑꯗꯨꯗꯨꯅ꯫ ꯑꯗꯨꯒꯤ ꯃꯌꯥꯝ ꯉꯁꯤꯁꯦ ꯑꯩꯈꯣꯏ ꯆꯠꯇꯣꯏꯅꯤ꯫ ꯉꯔꯥꯡꯒꯤ ꯕ꯭ꯂꯣꯛꯇꯣ ꯂꯣꯏꯁꯤꯜꯍꯧꯗ꯭ꯔꯦ, ꯅꯨꯡꯗꯥꯡ ꯊꯦꯡꯅ ꯑꯗꯨꯝ ꯇꯧꯕꯅꯤꯅꯀꯣ, ꯀꯥꯞꯄꯅꯤꯅ꯫ ꯑꯗꯨꯗꯣ ꯃꯌꯥꯝ ꯑꯗꯨꯝ ꯉꯁꯤ ꯃꯊꯪ ꯃꯊꯪ ꯀꯩꯀꯩ ꯀꯃꯥꯏꯅ ꯇꯧꯋꯦ ꯍꯥꯏꯗꯣ ꯑꯗꯨꯝ ꯌꯦꯡꯃꯤꯟꯅꯁꯤ꯫ ꯁꯤꯒ ꯀꯨꯏꯅ ꯂꯩꯕꯗꯤ ꯀꯩꯅꯣ ꯇꯧꯗ꯭ꯔꯦꯕꯀꯣ, ꯂꯥꯛꯄꯒ ꯅꯣꯡ ꯅꯤꯅꯤ ꯍꯨꯝꯅꯤꯇꯪ ꯂꯩꯔꯒ ꯑꯗꯨꯝ ꯆꯠꯇꯣꯔꯕꯅꯤꯅꯅꯦ, ꯆꯠꯇꯣꯔꯕꯅꯤꯅ ꯍꯥꯏꯕꯒꯤ ꯅꯤꯅꯤ ꯍꯨꯝꯅꯤꯇꯪ ꯂꯩꯔꯦ, ꯉꯁꯤ ꯆꯠꯇꯣꯔꯦ꯫ ꯃꯌꯥꯝ ꯑꯩ ꯄꯤꯁꯨꯝꯁꯦ ꯊ꯭ꯔꯦꯗꯤꯡ ꯇꯧꯗꯕ ꯌꯥꯝ ꯊꯤꯔꯦ꯫ ꯑꯗꯣ ꯃꯌꯥꯝ ꯑꯗꯨꯝ ꯃꯊꯪ ꯃꯊꯪ ꯌꯦꯡꯃꯤꯟꯅꯁꯤ꯫ ꯏꯆꯥꯅꯨꯄꯥꯁꯨ ꯃꯅꯤꯡꯗ ꯂꯩꯔꯦ꯫ ꯑꯗꯣ ꯃꯌꯥꯝ ꯑꯗꯨꯝ ꯌꯦꯡꯃꯤꯟꯅꯁꯤꯀꯣ꯫ ꯃꯌꯥꯝ ꯑꯩꯈꯣꯏ ꯕ꯭ꯔꯦꯛꯐꯥꯁꯀꯤ ꯃꯦꯒꯤ ꯆꯥꯔꯤ ꯏꯆꯥꯅꯨꯄꯥꯒ ꯑꯩꯒ꯫ ꯑꯩꯗꯤ ꯆꯥ ꯂꯣꯏꯁꯜꯂꯦ, ꯃꯥ ꯆꯥꯗ꯭ꯔꯤ꯫ ꯃꯌꯥꯝ ꯉꯁꯤꯁꯦ ꯎꯁꯣꯏ ꯏꯔꯣꯝꯕ ꯇꯧꯗꯣꯏꯕ꯫ ꯑꯗꯨꯗꯣ ꯀꯩꯅꯣ ꯇꯧꯔꯦ, ꯉꯁꯤ ꯑꯩꯅ ꯎꯁꯣꯏ ꯏꯔꯣꯝꯕ ꯆꯥꯅꯤꯡꯉꯦꯅ꯫ ꯑꯗꯨꯗꯒꯤꯗꯤ ꯁꯤꯒꯅ ꯑꯅꯥꯟꯕꯤ ꯀꯥꯡꯁꯣꯏ ꯊꯣꯡꯗꯣꯏꯅꯦꯕ꯫ ꯏꯆꯥꯅꯨꯄꯥꯁꯦ ꯏꯔꯣꯝꯕ ꯆꯥꯔꯣꯏꯗꯕꯅꯤꯅ ꯃꯥꯒꯤ ꯑꯅꯥꯟꯕꯤ ꯀꯥꯡꯁꯣꯏ ꯑꯃꯁꯨ ꯊꯣꯡꯉꯅꯤ꯫ ꯑꯗꯒꯤ ꯁꯤꯒꯅ ꯊꯩꯕꯣꯡ ꯃꯔꯨ ꯍꯥꯞꯇꯣꯏꯅꯤ꯫ ꯑꯁꯤꯅ ꯃꯣꯏ ꯏꯔꯣꯜꯂꯒꯅꯦ ꯀꯩꯅꯣ ꯍꯥꯞꯅꯕꯒꯤ, ꯆꯅꯥꯒ ꯀꯩꯅꯣꯒꯁꯨ ꯉꯧꯔꯅꯤ, ꯄꯥꯂꯨꯀꯥꯕꯤꯒꯁꯨ ꯉꯧꯔꯅꯦꯕꯀꯣ꯫ ꯑꯇꯣꯞꯄ ꯉꯥꯁꯨ ꯉꯥꯔꯤꯁꯨ ꯑꯗꯨꯝ ꯇꯧꯔꯅꯤ ꯉꯁꯤꯒꯤ ꯃꯊꯦꯜꯁꯦ꯫ ꯁꯨꯃꯥꯏꯅ ꯑꯗꯨꯝ ꯆꯥꯔꯒ ꯑꯩꯁꯨ ꯆꯠꯇꯣꯏꯅꯤ꯫ ꯉꯁꯤꯁꯦ ꯆꯥꯅꯤꯡꯃꯟꯒꯤꯅ꯫ ꯃꯃꯥ ꯍꯣꯏꯅꯕꯨꯗꯤ ꯉꯥ ꯇꯧꯅꯤꯅ ꯍꯥꯏꯌꯦꯕꯀꯣ꯫ ꯑꯗꯣ ꯉꯥꯗ ꯇꯧꯕ꯭ꯔꯅꯨ, ꯑꯁꯤ ꯑꯣꯏꯅ ꯆꯥꯅꯤꯡꯉꯦ ꯍꯥꯏꯅ ꯇꯧꯗꯣꯏꯕ꯫ ꯑꯗꯨ ꯃꯌꯥꯝ ꯑꯗꯨꯝ ꯌꯦꯡꯃꯤꯟꯅꯁꯤ ꯀꯃꯥꯏ ꯀꯃꯥꯏꯅ ꯇꯧꯏ ꯍꯥꯏꯗꯣ꯫ ꯏꯔꯣꯝꯕꯗꯣ ꯂꯣꯏꯔꯦ, ꯁꯨꯃꯥꯏꯅ ꯑꯣꯏꯔꯦ꯫ ꯑꯗꯩ ꯁꯤꯒꯅ ꯑꯉꯧꯕꯗꯣ, ꯉꯁꯥꯏ ꯆꯅꯥꯒ ꯀꯩꯅꯣ ꯑꯥꯂꯨ ꯀꯥꯕꯤꯒꯗꯣ, ꯌꯦꯔꯨꯝ ꯑꯣꯝꯂꯦꯠ ꯂꯩꯔꯦ, ꯉꯥꯔꯤꯁꯨ ꯂꯩꯔꯦ꯫ ꯑꯁꯤ ꯉꯔꯥꯡꯒꯤ ꯉꯥ ꯊꯣꯡꯕ ꯈꯤꯇꯪ ꯑꯂꯦꯝꯕꯅꯤꯗ, ꯑꯗꯅꯤ ꯄꯀꯧꯔꯥ ꯊꯣꯡꯕꯁꯨ꯫ ꯃꯌꯥꯝꯁꯤꯒ ꯂꯩꯔꯦ ꯃꯊꯦꯜꯁꯤꯡꯁꯦ꯫ ꯑꯗꯨ ꯆꯥꯛ ꯆꯥꯅꯕ ꯇꯧꯔꯒꯦ꯫ ꯑꯅꯥꯟꯕꯤ ꯀꯥꯡꯁꯣꯏꯁꯤꯁꯨ ꯍꯥꯏꯍꯧꯗꯔꯦ꯫ ꯁꯤꯗ ꯂꯩꯔꯦ ꯉꯁꯥꯏꯒꯤ ꯑꯅꯥꯟꯕ ꯀꯥꯡꯁꯣꯏꯗꯣꯀꯣ꯫ ꯁꯤꯗ ꯂꯩꯔꯦ꯫ ꯄꯀꯧꯔꯥꯗꯤ ꯁꯣꯝꯗ ꯂꯩꯔꯦ꯫ ꯃꯌꯥꯝ ꯁꯨꯃꯥꯏꯅꯅꯤ ꯃꯊꯦꯜꯁꯤꯡꯁꯦ꯫ ꯃꯌꯥꯝ ꯀꯩꯅꯣ ꯇꯧꯔꯦ, ꯌꯨꯝꯗꯒꯤ ꯊꯣꯛꯂꯛꯑꯦ ꯑꯩꯈꯣꯏꯁꯦ꯫ ꯏꯄꯥꯝꯗꯒꯤ ꯌꯨꯝꯗ ꯍꯜꯂꯦ꯫ ꯑꯗꯣ ꯃꯌꯥꯝ ꯍꯧꯖꯤꯛꯁꯦ ꯄꯨꯡ ꯀꯃꯥꯏꯅ ꯇꯧꯏ ꯍꯥꯏꯕꯗ, ꯃꯃꯥꯒꯤ ꯃꯄꯥꯝ ꯕꯦꯔꯈꯥꯟꯗ ꯑꯃꯨꯛꯅꯦ ꯉꯥꯏꯍꯥꯛ ꯆꯪꯉꯨꯅꯤ, ꯑꯗꯒꯤ ꯐꯤ ꯈꯔ ꯂꯧꯅꯤ ꯍꯥꯏꯕꯅꯦꯀꯣ꯫ ꯑꯗꯨꯗꯨꯒꯤ ꯃꯌꯥꯝ ꯑꯩꯈꯣꯏꯁꯦ ꯍꯧꯖꯤꯛꯁꯦ ꯕꯦꯔꯈꯥꯟ ꯔꯣꯝꯗ ꯆꯠꯂꯤꯑꯕꯀꯣ꯫ ꯑꯗꯣ ꯃꯌꯥꯝ ꯑꯁꯤꯗꯤ ꯌꯨꯝꯗ ꯍꯜꯂꯦ, ꯅꯣꯡꯃ ꯅꯤꯅꯤ ꯂꯩꯔꯒ ꯑꯗꯨꯒꯤ ꯑꯗꯨꯝ ꯂꯥꯛꯑꯦꯕꯅꯦꯀꯣ, ꯆꯠꯂꯦꯕ꯫ ꯑꯗꯣ ꯃꯌꯥꯝ ꯍꯧꯖꯤꯛ ꯑꯩꯈꯣꯏꯁꯦ ꯕꯦꯔꯈꯥꯟ ꯔꯣꯝꯗ ꯆꯠꯂꯤꯅꯤ꯫ ꯑꯩꯈꯣꯏꯒꯤ ꯏꯄꯥꯝꯗꯩꯗꯤꯅꯦ ꯕꯦꯔꯈꯥꯟ ꯅꯛꯏꯑꯕꯅꯦꯀꯣ꯫ ꯑꯗꯨꯗꯣ ꯃꯌꯥꯝ ꯑꯗꯨꯝ ꯌꯦꯡꯃꯤꯟꯅꯁꯤ ꯀꯃꯥꯏ ꯀꯃꯥꯏ ꯇꯧꯕ ꯍꯥꯏꯗꯣ꯫ ꯍꯧꯖꯤꯛ ꯆꯠꯂꯤ ꯑꯩꯈꯣꯏ꯫ ꯑꯩ ꯕꯦꯔꯈꯥꯟꯒꯤꯗ ꯌꯧꯔꯦ꯫ ꯄꯨꯇꯣꯟꯒꯤ ꯃꯣꯏꯒꯤ ꯗꯨꯀꯥꯟꯗꯒꯤ ꯐꯤ ꯂꯧ ꯂꯥꯛꯏꯅꯦ ꯃꯣꯏ ꯃꯆꯥꯅꯨꯄꯤ ꯇꯨꯕꯗꯣ꯫ ꯄꯨꯇꯣꯟ ꯆꯠꯂꯦ꯫ ꯑꯣ, ꯃꯌꯥꯝ ꯁꯤꯒꯤ ꯐꯤ ꯂꯧꯔꯦ, ꯁꯤꯗ ꯂꯩꯔꯦ ꯄꯣꯠ ꯆꯩ꯫ ꯃꯌꯥꯝ ꯌꯦꯡꯃꯤꯟꯅꯁꯤ꯫ ꯃꯌꯥꯝ ꯑꯩꯈꯣꯏ ꯕꯦꯔꯈꯥꯟꯗꯒꯤ ꯊꯣꯔꯛꯑꯦ, ꯀꯨꯏꯅꯒ ꯂꯩꯔꯝꯗ꯭ꯔꯦ꯫ ꯑꯗꯨꯝ ꯍꯥꯏꯗꯤ ꯃꯃꯥꯒꯤ ꯃꯣꯏꯒꯤ ꯃꯥꯝꯇꯣꯟꯅꯦꯕꯀꯣ, ꯑꯩꯈꯣꯏꯒꯤ ꯄꯨꯇꯣꯟ ꯊꯣꯛꯑꯦ꯫ ꯑꯗꯨꯗꯨꯒꯤ ꯖꯣꯏ꯫ ꯖꯣꯏ ꯕꯕꯥ, ꯖꯣꯏ꯫ ꯑꯗꯨꯗꯣ ꯃꯌꯥꯝ ꯑꯗꯨꯗꯒꯤꯗꯤ ꯑꯩꯈꯣꯏ ꯐꯤ ꯂꯧꯔꯒꯅꯦ ꯍꯧꯖꯤꯛ ꯆꯠꯂꯦ, ꯍꯧꯖꯤꯛ ꯌꯨꯝꯗ ꯆꯠꯂꯤꯅꯦ ꯍꯧꯖꯤꯛ ꯃꯌꯥꯝ꯫ ꯌꯦꯡꯃꯤꯟꯅꯁꯤ꯫ ꯃꯌꯥꯝ ꯏꯆꯥꯅꯨꯄꯥꯁꯦ ꯇꯨꯝꯊꯣꯛꯈꯔꯦ꯫ ꯃꯥ ꯉꯁꯥꯏ ꯌꯨꯝꯗꯒꯤ ꯇꯨꯝꯕꯒꯤ ꯇꯥꯏꯃꯤꯡꯗꯣ ꯑꯗꯨꯒ ꯇꯨꯝꯍꯜꯍꯧꯗ꯭ꯔꯦꯕꯀꯣ, ꯑꯩꯈꯣꯏ ꯆꯠꯇꯣꯔꯦ ꯆꯠꯇꯣꯔꯦ ꯍꯥꯏꯅ ꯇꯧꯕꯗ꯫ ꯑꯗꯣ ꯒꯥꯔꯤꯁꯦ ꯇꯣꯡꯕꯒ ꯑꯗꯨꯝ ꯀꯩꯅꯣ ꯇꯧꯔꯦ, ꯀꯔꯤ ꯍꯥꯏ, ꯇꯨꯝꯃꯦ꯫ ꯌꯦꯡꯉꯣ ꯑꯗꯣ꯫ ꯅꯨꯡꯉꯥꯏꯅ ꯇꯨꯝꯈ꯭ꯔꯦ ꯃꯥ꯫ ꯒꯥꯔꯤ ꯇꯣꯡꯕ ꯌꯥꯗꯦ, ꯍꯦꯛꯇ ꯇꯨꯝꯗꯣꯏꯅꯤ꯫ ꯃꯥꯏ ꯃꯇꯝꯗꯣ ꯌꯧꯔꯗꯤꯅꯦ ꯑꯗꯨꯝ ꯇꯨꯝꯈꯤꯗꯣꯏꯅꯦꯕ꯫ ꯑꯗꯨꯅꯦ ꯇꯨꯝꯈꯔꯦ꯫ ꯃꯌꯥꯝ, ꯑꯩꯈꯣꯏ ꯍꯧꯖꯤꯛ ꯄꯦꯇ꯭ꯔꯣꯜ ꯄꯝꯗ ꯆꯪꯉꯤ, ꯄꯦꯇ꯭ꯔꯣꯜ ꯈꯤꯇꯪ ꯍꯥꯟꯈꯤꯒꯦ ꯍꯥꯏꯅ꯫ ꯄꯦꯇ꯭ꯔꯣꯜ ꯄꯝꯗ ꯆꯪꯉꯤ, ꯄꯦꯇ꯭ꯔꯣꯜ ꯍꯥꯟꯈꯤꯒꯦ꯫ ꯄꯦꯇ꯭ꯔꯣꯜ ꯍꯥꯟꯕꯒꯤ ꯃꯌꯥꯝ, ꯑꯩꯈꯣꯏ ꯍꯧꯖꯤꯛ ꯄꯦꯇ꯭ꯔꯣꯜ ꯄꯝꯗꯒꯤ ꯊꯣꯛꯂꯛꯇꯅ ꯆꯠꯂꯤ ꯂꯝꯕꯦꯟꯗ꯫ ꯍꯧꯖꯤꯛ ꯂꯝꯕꯦꯟꯗ ꯆꯠꯂꯤ꯫ ꯌꯨꯝ ꯌꯧꯔꯒ ꯑꯃꯨꯛ ꯑꯗꯨꯝ ꯌꯦꯡꯍꯜꯂꯛꯀꯦ꯫ ꯃꯌꯥꯝ, ꯑꯩ ꯍꯧꯖꯤꯛ ꯌꯨꯝ ꯌꯧꯔꯦ꯫ ꯌꯨꯝ ꯌꯧꯔꯦ, ꯒꯥꯔꯤꯗꯒꯤ ꯄꯣꯠ ꯆꯩ ꯂꯧꯊꯣꯛꯀꯦ꯫ ꯑꯗꯣ ꯏꯆꯥꯅꯨꯄꯥꯗꯣ ꯇꯨꯝꯕꯗꯣ ꯃꯄꯨꯕꯣꯛꯀꯤ ꯃꯅꯥꯛꯇ ꯊꯅꯝꯃꯦ꯫ ꯁꯣꯝꯗ ꯑꯩ ꯂꯥꯛꯑꯒꯦ, ꯂꯧꯊꯣꯛꯑꯒꯦ꯫ ꯒꯥꯔꯤꯗꯒꯤ ꯄꯣꯠ ꯆꯩ ꯂꯧꯊꯣꯛꯀꯦ, ꯃꯌꯥꯝ ꯌꯦꯡꯍꯜꯂꯛꯀꯦ꯫ ꯏꯆꯥꯅꯨꯄꯥꯁꯦ ꯃꯄꯨꯕꯣꯛ ꯍꯣꯏ ꯐꯃꯨꯡꯗ ꯇꯨꯝꯃꯤꯑꯕ꯫ ꯁꯤꯒ ꯇꯨꯝꯍꯜꯂꯦ꯫ ꯑꯗꯣ ꯃꯌꯥꯝ, ꯚꯤꯗꯤꯑꯣꯁꯦ ꯃꯇꯥꯡ ꯑꯁꯤꯗ ꯁꯨꯝ ꯂꯣꯏꯁꯤꯜꯂꯒꯦ꯫ ꯏꯆꯥꯅꯨꯄꯥꯁꯨ ꯁꯤꯒ ꯇꯨꯝꯅ ꯂꯩꯔꯦ꯫ ꯃꯌꯥꯝ ꯅꯨꯡꯁꯤꯕꯤꯗꯨꯅ ꯑꯩꯒꯤ ꯆꯦꯅꯦꯜꯁꯦ ꯂꯥꯏꯛ, ꯁꯕꯁꯀ꯭ꯔꯥꯏꯕ, ꯁꯤꯌꯥꯔ ꯇꯧꯕꯤꯌꯨ ꯃꯌꯥꯝ꯫ ꯁꯞꯄꯣꯔꯠ ꯇꯧꯕꯤꯌꯨ ꯃꯌꯥꯝ꯫ ꯑꯗꯣ ꯊꯝꯖꯔꯒꯦ꯫ ꯕꯥꯏ ꯕꯥꯏ꯫